ꯂꯥꯟꯁꯤ ꯆꯍꯤ ꯑꯃꯒ ꯊꯥ ꯇꯔꯨꯛ ꯍꯥꯏꯇꯥꯔꯦ ꯌꯥꯝ ꯁꯥꯡꯅ ꯊꯣꯛꯅꯔꯛꯄ ꯑꯣꯏꯕꯅꯤꯅ ꯃꯁꯤꯒꯤ ꯑꯋꯥꯕꯁꯤꯅ ꯃꯔꯝ ꯑꯣꯏꯔꯀꯥꯟꯗ ꯃꯤꯌꯥꯝꯒꯤ ꯊꯃꯣꯏꯗ ꯄꯦꯟꯗꯕ ꯃꯌꯥꯝ ꯑꯃꯗꯤ ꯂꯩ ꯑꯗꯣ ꯃꯤꯌꯥꯝꯒꯤ ꯄꯦꯟꯗꯕꯁꯤꯒꯤ ꯇꯥꯏꯅꯐꯝꯁꯤ ꯑꯔꯣꯏꯕꯗꯗꯤ ꯑꯗꯨꯝ ꯃꯅꯤꯄꯨꯔ ꯂꯩꯉꯥꯛꯇ ꯑꯣꯏꯔꯛꯏ ꯑꯃ ꯑꯣꯏꯔꯛꯏ ꯁꯤꯗꯤ ꯃꯍꯧꯁꯥꯅꯤ ꯑꯗꯨꯕꯨ ꯄꯦꯟꯗ꯭ꯔꯦ ꯍꯥꯏꯗꯅ ꯑꯩꯈꯣꯏ ꯃꯁꯦꯜ ꯑꯃꯒ ꯑꯃꯒ ꯍꯨꯟꯅꯕ ꯑꯩꯈꯣꯏ ꯃꯁꯦꯜ ꯑꯃꯒ ꯑꯃꯒ ꯌꯦꯡꯊꯤꯅꯕꯒꯤ ꯄꯣꯠꯁꯤꯃꯗꯤ ꯃꯁꯤ ꯀꯂꯛ ꯃꯥꯡꯗ ꯆꯥꯡ ꯇꯥꯕ ꯍꯥꯏꯕꯗꯨ ꯑꯩꯈꯣꯏꯒꯤ ꯏꯄꯥ ꯏꯄꯨꯒꯤ ꯋꯥꯍꯩꯗ ꯃꯗꯨ ꯑꯣꯏ ꯑꯗꯨꯅ ꯑꯇꯣꯞꯄ ꯑꯦꯡꯒꯜ ꯑꯃꯗꯒꯤ ꯌꯦꯡꯉꯀꯥꯟꯗꯁꯨ ꯑꯇꯣꯞꯄ ꯃꯥꯏꯀꯩ ꯑꯃꯗꯒꯤ ꯑꯩꯈꯣꯏ ꯅꯩꯅꯔꯀꯥꯟꯗꯁꯨ ꯃꯩꯇꯩꯒꯤ ꯌꯨꯝ ꯍꯥꯏꯕꯁꯤꯒ ꯑꯇꯣꯞꯄꯁꯤꯡꯒꯤ ꯌꯨꯝꯒ ꯑꯅꯤꯁꯤꯒꯤ ꯈꯦꯠꯅꯕ ꯃꯌꯥꯝ ꯑꯃ ꯂꯩ ꯑꯩꯈꯣꯏꯒꯤꯗꯤ ꯌꯨꯝ ꯁꯤꯕ ꯃꯇꯝꯗꯐꯥꯎꯗ ꯅꯨꯃꯤꯠ ꯐꯕ ꯐꯠꯇꯕ haidana ꯂꯩꯔꯤꯁꯤ ꯀꯔꯤꯒꯤꯅꯣ ꯍꯥꯏꯔꯒꯗꯤ ꯑꯩꯈꯣꯏꯒꯤ ꯎꯔꯦꯞ ꯌꯨꯝ ꯇꯝꯃꯤꯕ ꯃꯐꯝꯗꯨꯗꯩꯗ ꯏꯕꯨꯙꯧ ꯅꯣꯡꯁꯥꯕꯒꯤ ꯃꯥꯒꯤ ꯈꯨꯕꯝꯅꯤ ꯍꯥꯏꯗꯅ ꯏꯃꯨꯡꯁꯤꯗꯩꯗ ꯊꯝꯃꯤꯅꯤ ꯑꯩꯒꯤ ꯏꯃꯨꯡꯁꯤꯗꯩꯗ ꯃꯩꯇꯩ ꯑꯃꯒꯤ ꯌꯨꯝꯗ ꯂꯥꯏꯅꯤꯡꯊꯧ ꯁꯅꯥꯃꯍꯤ ꯏꯃꯥ ꯂꯩꯕꯥꯛ ꯁꯤꯗꯕꯤꯒꯤ ꯃꯥꯒꯤ ꯈꯨꯕꯝ ꯂꯩꯔꯤꯕꯅꯤ ꯑꯗꯨꯅ ꯁꯤꯒꯨꯝꯕ ꯃꯐꯝ ꯑꯃ ꯑꯩꯈꯣꯏ ꯃꯁꯦꯟ ꯅꯨꯡꯉꯥꯏꯅꯗ꯭ꯔꯤꯕꯅꯤ ꯑꯩꯈꯣꯏ ꯂꯩꯉꯥꯛꯇ ꯇꯥꯏꯅꯒꯤꯗꯧꯔꯤꯕꯅꯤ ꯍꯥꯏꯗꯅ ꯑꯣꯟꯖꯜꯂꯒ ꯃꯤꯒꯤ ꯂꯥꯏꯅꯤꯡꯊꯧ ꯀꯥꯆꯤꯟꯗ ꯀꯩ ꯍꯥꯏꯇꯥꯔꯦ ꯑꯩꯈꯣꯏꯒꯤ ꯏꯕꯨꯙꯧ ꯏꯕꯦꯟꯗꯧ ꯂꯩꯔꯤꯕ ꯃꯐꯝꯗꯨꯗꯩꯗ ꯐꯠꯇꯕ ꯊꯕꯛ ꯇꯧꯁꯤꯜꯂꯝꯕ ꯃꯩ ꯊꯥꯖꯤꯜꯂꯝꯕ ꯍꯥꯏꯕꯁꯦ ꯃꯁꯤ ꯌꯥꯝꯅ ꯃꯔꯝ ꯆꯥꯗꯕ ꯑꯗꯨꯒꯨꯝꯕ ꯊꯧꯑꯣꯡꯅꯤ ꯑꯗꯨꯏꯗꯨꯅ ꯑꯩꯈꯣꯏꯅ ꯑꯩꯈꯣꯏꯒꯤ ꯃꯩꯇꯩꯒꯤ ꯏꯌꯨꯝꯒꯤ ꯑꯣꯏꯕ ꯂꯩꯔꯤꯕ ꯐꯖꯕꯁꯦ ꯑꯩꯈꯣꯏꯅ ꯉꯥꯛꯇ꯭ꯔꯒꯗꯤ ꯑꯇꯣꯞꯄꯅꯗꯤ ꯉꯥꯛꯑꯣꯏ ꯑꯗꯨꯅ ꯃꯤꯌꯥꯝꯒꯤ ꯏꯍꯧꯁꯤꯗꯩꯗ ꯃꯤꯌꯥꯝꯒꯤ ꯆꯪꯁꯤꯜꯂꯛꯏꯕ ꯏꯍꯧꯗꯨꯗꯩꯗ ꯈꯨꯗꯣꯡꯆꯥꯕ ꯂꯧꯕ ꯍꯨꯔꯥꯟꯕ ꯃꯤꯐꯠꯇ ꯃꯌꯥꯝ ꯑꯃ ꯌꯥꯎꯁꯜꯂꯀꯥꯟꯗ ꯂꯩꯔꯤꯕ ꯃꯤꯌꯥꯝꯒꯤ ꯐꯖꯈ꯭ꯔꯕ ꯏꯍꯧ ꯑꯁꯦ ꯃꯥꯡꯊꯣꯛꯅꯅꯕꯁꯨ ꯍꯦꯛ ꯍꯦꯛ ꯁꯤꯟꯗꯕ ꯅꯠꯇꯦ ꯍꯥꯏꯇꯥꯔꯦ ꯏꯍꯧꯁꯤ ꯂꯂꯣꯟꯕ ꯀꯥꯡꯕꯨ ꯑꯃꯁꯨ ꯂꯩꯇꯕ ꯅꯠꯇꯦ ꯏꯍꯧꯁꯤꯗꯩꯗ ꯁꯦꯟ ꯇꯥꯅꯅꯕ ꯍꯣꯠꯅꯕ ꯀꯥꯡꯕꯨ ꯑꯃꯁꯨ ꯊꯣꯛꯂꯛꯑꯕ꯭ꯔꯥ ꯍꯥꯏꯁꯦ ꯉꯁꯤ ꯃꯤꯌꯥꯝꯅ ꯋꯥꯍꯪ ꯑꯃ ꯑꯣꯏꯔꯛꯀꯅꯤ ꯑꯗꯨꯒꯨꯝꯕ ꯃꯌꯥꯝꯁꯤꯡꯁꯤ ꯑꯩꯈꯣꯏ ꯑꯃꯃꯝꯇ ꯑꯣꯏꯅ ꯅꯩꯅꯔꯀꯥꯟꯗꯗꯤ ꯑꯩꯅ ꯉꯁꯥꯏ ꯍꯥꯏꯖꯈꯤꯕ ꯀꯂꯛ ꯃꯥꯡꯗ ꯆꯥꯡ ꯇꯥꯕ ꯍꯥꯏꯕꯗꯣ ꯊꯣꯛꯀꯅꯤ ꯑꯗꯨꯅ ꯑꯩꯈꯣꯏ ꯃꯁꯦꯜꯒꯤ ꯑꯣꯏꯕ ꯐꯤꯕꯝꯗ ꯀꯥꯏꯔꯣꯏꯗꯕ ꯑꯩꯈꯣꯏ ꯃꯁꯦꯜ ꯌꯦꯡꯊꯤꯅꯔꯣꯏꯗꯕ ꯑꯩꯈꯣꯏ ꯃꯁꯦꯜ ꯑꯃꯒ ꯑꯃꯒ ꯀooperation ꯄꯤꯅꯔꯒ ꯆꯠꯀꯗꯕ ꯊꯥꯛꯇꯣ ꯃꯗꯨꯗꯩꯗ ꯑꯩꯈꯣꯏ ꯃꯤꯌꯥꯝꯒꯤꯏꯍꯧ ꯑꯣꯏꯔꯁꯨ ꯑꯃꯕꯨ ꯑꯣꯏꯔꯁꯨ ꯃꯗꯣꯝꯗ ꯑꯩꯈꯣꯏ ꯆꯠꯃꯤꯟꯅꯁꯤ ꯉꯁꯤ ꯑꯩꯈꯣꯏꯅ ꯍꯣꯠꯅꯖꯔꯤꯕꯁꯤ ꯆꯍꯤ ꯑꯃꯒ ꯊꯥ ꯇꯔꯦꯠ ꯅꯤꯄꯥꯜ ꯁꯨꯖꯜꯂꯛꯑꯕ ꯏꯍꯧꯁꯤꯗꯩꯗ ꯈꯝꯊꯦꯡꯅ ꯋꯥꯔꯛꯑꯕ ꯈꯨꯟꯅꯥꯏ ꯑꯃ ꯑꯣꯏꯔꯛꯂꯒꯗꯤ ꯍꯌꯦꯡ ꯇꯨꯡꯗ ꯆꯤꯟꯖꯥꯛꯇ ꯃꯤꯄꯥꯟ ꯇꯥꯡꯉꯛꯀꯅꯤ ꯍꯥꯏꯗꯅ ꯑꯩꯈꯣꯏ ngasi mana masing thaba gi thoram se koi changjalakpani sigi mafam sidaida lopari tara hena koi mana masing thadori aduidugi ahan bagi oina hunnana ba manumarang sing da koi sinabani simaina tonga tonga mafam da koi khangna chana ba sing sidaida koi ngamnana ba chinjak ta mipan tangdana ba achumbana tung tarakpada achumbana mai pakna bagi adugumba forum sing da koi sanction na ba honestly I have from saying as he may have the terms of the